ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯀꯣꯚꯤꯗ-19ꯒꯤ ꯃꯇꯥꯡꯗ ꯁ꯭ꯇꯗꯤ ꯇꯧꯕꯒꯤ ꯑꯈꯟꯅꯕ ꯔꯤꯄꯣꯔꯠ ꯄ꯭ꯔꯥꯏꯝ ꯃꯤꯅꯤꯁꯇꯔ ꯃꯣꯗꯤ ꯑꯃꯗꯤ ꯍꯦꯜꯊ ꯃꯤꯅꯤꯁꯇꯔꯅ ꯀꯨꯞꯅ ꯌꯦꯡꯁꯤꯟꯈ꯭ꯔꯦ꯫ ꯂꯩꯕꯥꯛ ꯑꯁꯤꯗ ꯍꯧꯖꯤꯛ ꯌꯥꯝꯅ ꯋꯥꯡꯕ ꯆꯥꯡꯗ ꯁꯟꯗꯣꯔꯛꯂꯤꯕ ꯀꯣꯚꯤꯗ-19 ꯄꯦꯟꯗꯥꯃꯤꯛ ꯑꯁꯤꯒꯤ ꯃꯇꯥꯡꯗ ꯄꯥꯟ ꯏꯟꯗꯤꯌꯥꯅ ꯇꯣꯉꯥꯟ ꯇꯣꯉꯥꯟꯕ ꯃꯐꯝꯁꯤꯡꯗꯒꯤ ꯀꯂꯦꯛꯁꯟ ꯇꯧꯔꯛꯄ ꯑꯈꯟꯅꯕ ꯔꯤꯄꯣꯔꯠ ꯑꯅꯤꯈꯛ ꯉꯁꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯑꯃꯗꯤ ꯌꯨꯅꯤꯌꯟ ꯍꯦꯜꯊ ꯃꯤꯅꯤꯁꯇꯔ ꯍꯔꯁ ꯕꯔꯙꯟꯅ ꯀꯨꯞꯅ ꯌꯦꯡꯁꯤꯟꯈ꯭ꯔꯦ ꯍꯥꯏꯅ ꯑꯦꯖꯦꯟꯁꯤꯒꯤ ꯄꯥꯎꯅ ꯐꯣꯡꯗꯣꯛꯂꯤ꯫ ꯄ꯭ꯔꯥꯏꯝ ꯃꯤꯅꯤꯁꯇꯔ ꯃꯣꯗꯤꯅ ꯆꯤꯌꯥꯔ ꯂꯧꯗꯨꯅ ꯍꯦꯜꯊ ꯃꯤꯅꯤꯁꯇꯔ ꯍꯔꯁ ꯕꯔꯙꯟꯒꯤ ꯃꯃꯥꯡꯗ Indian Council of Medical Research, ICMRꯒꯤ ꯑꯣꯐꯤꯁꯤꯌꯦꯜꯁꯤꯡ ꯑꯃꯁꯨꯡ ꯎꯠꯇꯔ ꯄ꯭ꯔꯗꯦꯁꯇ ꯕꯦꯁ ꯇꯧꯕ ꯕꯦꯅꯥꯔꯁ ꯍꯤꯟꯗꯨ ꯌꯨꯅꯤꯚꯔꯁꯤꯇꯤ, BHUꯒꯤ ꯔꯤꯁꯔꯆꯔꯁ ꯀꯥꯡꯕꯨ ꯑꯃꯅ ꯂꯨꯆꯤꯡꯕ ꯀꯣꯚꯤꯗ-19ꯒꯤ ꯃꯔꯝꯗ ꯃꯨꯟꯅ ꯈꯪꯕ ꯏꯟꯇꯔꯅꯦꯁꯅꯦꯜ ꯇꯤꯝ ꯑꯃ ꯌꯥꯎꯅ ꯌꯦꯡꯁꯤꯟꯈꯤꯕ ꯔꯤꯄꯣꯔꯠ ꯑꯗꯨꯗ ꯂꯩꯕꯥꯛ ꯑꯁꯤꯗ ꯂꯥꯏꯅꯥ ꯑꯁꯤꯅ ꯅꯥꯕꯒꯤ ꯆꯥꯡ ꯍꯦꯟꯒꯠꯂꯛꯂꯕꯁꯨ ꯀꯝꯄ꯭ꯂꯦꯟ ꯌꯥꯝꯅ ꯂꯩꯇꯕ ꯀꯦꯁ ꯊꯦꯡꯅꯈꯤ ꯍꯥꯏꯅ ꯄ꯭ꯔꯥꯏꯝ ꯃꯤꯅꯤꯁꯇꯔꯁ ꯑꯣꯐꯤꯁ, PMOꯅ ꯊꯥꯗꯣꯔꯛꯄ ꯆꯦꯔꯣꯜ ꯄꯜꯂꯗꯨꯅ ꯑꯦꯖꯦꯟꯁꯤꯒꯤ ꯄꯥꯎ ꯑꯗꯨꯅ ꯍꯥꯏꯔꯦ꯫ ꯂꯝ ꯂꯝꯒꯤ ꯑꯣꯏꯅ ꯂꯥꯏꯅꯥ ꯁꯟꯗꯣꯔꯛꯄꯒꯤ ꯃꯇꯥꯡꯗ ꯈꯦꯠꯅꯕ ꯂꯩꯕ, ꯁꯤꯕꯒꯤ ꯃꯑꯣꯡ ꯈꯦꯠꯅꯕ, ꯗꯤꯁꯆꯥꯔꯖ ꯇꯧꯕꯒꯤ ꯗꯇꯥ ꯏꯃꯥꯟ ꯃꯥꯟꯅꯗꯕ, ꯏꯟꯐ꯭ꯔꯥꯁ꯭ꯇ꯭ꯔꯛꯆꯔꯗ ꯑꯍꯣꯕ ꯂꯩꯕ ꯀꯌꯥ ꯑꯃ ꯁ꯭ꯇꯗꯤ ꯔꯤꯄꯣꯔꯠ ꯑꯗꯨꯗ ꯌꯥꯎꯏ꯫ ꯔꯤꯄꯣꯔꯠ ꯑꯅꯤꯃꯛ ꯌꯦꯡꯁꯤꯜꯂꯕ ꯃꯇꯨꯡ ꯄ꯭ꯔꯥꯏꯝ ꯃꯤꯅꯤꯁꯇꯔꯅ ꯍꯧꯖꯤꯛ ꯂꯩꯔꯤꯕ ꯀꯣꯔꯣꯅꯥ ꯚꯥꯏꯔꯁꯀꯤ ꯁ꯭ꯇꯦꯇꯁ ꯔꯤꯄꯣꯔꯠ, ꯂꯥꯌꯦꯡꯕꯗ ꯆꯪꯕ ꯚꯦꯛꯁꯤꯟ ꯌꯦꯟꯊꯣꯛꯄꯒꯤ ꯃꯑꯣꯡ ꯑꯃꯗꯤ ꯂꯥꯏꯅꯥ ꯑꯁꯤ ꯂꯥꯛꯁꯤꯟꯅꯅꯕ ꯑꯦꯗꯃꯤꯅꯤꯁꯇ꯭ꯔꯦꯁꯟꯁꯤꯡꯅ ꯄꯥꯏꯈꯠꯂꯤꯕ ꯊꯕꯛꯁꯤꯡ ꯅꯧꯍꯧꯅꯅ ꯔꯤꯚ꯭ꯌꯨ ꯇꯧꯈꯤ꯫ ꯃꯗꯨꯗ ꯃꯍꯥꯔꯥꯁꯇ꯭ꯔ ꯑꯃꯗꯤ ꯒꯨꯖꯔꯥꯠꯀꯤ ꯑꯦꯗꯃꯤꯅꯤꯁꯇ꯭ꯔꯦꯁꯟꯅ ꯄꯥꯏꯈꯠꯂꯤꯕ ꯊꯕꯛꯀ ꯅꯣꯔꯊ ꯏꯁ ꯔꯤꯖꯟꯗ ꯄꯥꯏꯈꯠꯂꯤꯕ ꯊꯕꯛꯀ ꯌꯥꯝꯅ ꯆꯥꯎꯅ ꯈꯦꯠꯅꯕ ꯑꯃ ꯎꯕ ꯐꯪꯈꯤ ꯍꯥꯏꯅ PMOꯒꯤ ꯆꯦꯔꯣꯜ ꯑꯗꯨꯗ ꯄꯜꯂꯤ꯫ ꯑꯇꯣꯞꯄ ꯄꯥꯎ ꯑꯃꯗꯅ BJPꯒꯤ ꯂꯤꯗꯔ ꯍꯥꯠꯄꯒꯤ ꯃꯔꯥꯜꯗ ꯃꯤꯑꯣꯏ ꯑꯍꯨꯝ ꯐꯥꯔꯦ꯫ ꯎꯠꯇꯔ ꯄ꯭ꯔꯗꯦꯁꯀꯤ ꯐꯤꯔꯣꯖꯥꯕꯥꯗ ꯗꯤꯁꯇ꯭ꯔꯤꯛꯇ BJPꯒꯤ ꯂꯤꯗꯔ ꯑꯃ ꯑꯣꯏꯔꯤꯕ ꯗꯌꯥ ꯁꯪꯀꯔ ꯒꯨꯞꯇꯥ ꯍꯥꯠꯈꯤꯕꯒꯤ ꯊꯧꯗꯣꯛꯀ ꯃꯔꯤ ꯂꯩꯅꯅ ꯊꯥꯡꯖ ꯅꯨꯃꯤꯠꯇ ꯃꯔꯨꯑꯣꯏꯕ ꯑꯦꯀ꯭ꯌꯨꯁ ꯕꯤꯔꯦꯁ ꯇꯣꯃꯥꯔ ꯌꯥꯎꯅ ꯃꯤꯑꯣꯏ ꯑꯍꯨꯝ ꯄꯨꯂꯤꯁꯅ ꯐꯥꯈ꯭ꯔꯦ꯫ SP ꯁꯆꯥꯗꯥꯅꯟꯗ ꯄꯇꯦꯜꯅ ꯐꯣꯡꯗꯣꯛꯈꯤꯕꯗ, ꯃꯤꯍꯥꯠ ꯑꯗꯨꯒ ꯃꯔꯤ ꯂꯩꯅꯅ ꯐꯤꯔꯣꯖꯥꯕꯥꯗꯀꯤ ꯅꯥꯔꯈꯤ ꯄꯨꯂꯤꯁ ꯁ꯭ꯇꯦꯁꯟꯗ ꯀꯦꯁ ꯑꯃ ꯔꯦꯖꯤꯁꯇꯔ ꯇꯧꯈ꯭ꯔꯦ꯫ ꯂꯩꯈꯤꯗ꯭ꯔꯕ ꯂꯨꯆꯤꯡꯕ ꯑꯗꯨꯅ ꯏꯔꯥꯏ ꯅꯨꯃꯤꯠꯀꯤ ꯑꯍꯤꯡꯗ ꯃꯍꯥꯛꯀꯤ ꯗꯨꯀꯥꯟꯗ ꯂꯩꯔꯤꯉꯩꯗ ꯃꯣꯇꯣꯔ ꯁꯥꯏꯀꯜ ꯇꯣꯡꯕ ꯃꯤꯑꯣꯏ ꯈꯔ ꯂꯥꯛꯂꯒ ꯃꯉꯣꯟꯗ ꯅꯣꯡꯃꯩ ꯀꯥꯞꯁꯤꯟꯈꯤ꯫ ꯃꯍꯥꯛꯀꯤ ꯏꯃꯨꯡꯒꯤ ꯃꯤꯑꯣꯏꯁꯤꯡꯅ ꯃꯍꯥꯛꯄꯨ ꯍꯣꯁꯄꯤꯇꯥꯜꯗ ꯄꯨꯈꯠꯈꯤ꯫ ꯇꯧꯏꯒꯨꯝꯕꯁꯨꯡ ꯃꯍꯥꯛ ꯍꯣꯁꯄꯤꯇꯥꯜꯗ ꯃꯈꯥ ꯇꯥꯅ ꯂꯥꯏꯀꯤꯟꯅꯕ ꯉꯝꯗꯅ ꯁꯤꯈꯤ꯫ ꯏꯃꯨꯡ ꯑꯗꯨꯗ ꯃꯤꯑꯣꯏ ꯑꯍꯨꯝ ꯑꯗꯨꯒꯤ ꯃꯅꯨꯡꯗ ꯀꯝꯄ꯭ꯂꯦꯟ ꯑꯃ ꯐꯥꯏꯜ ꯇꯧꯕꯗꯒꯤ ꯄꯨꯂꯤꯁꯅ FIR register ꯇꯧꯈꯤ ꯑꯃꯁꯨꯡ ꯃꯤꯑꯣꯏ ꯑꯍꯨꯝ ꯑꯗꯨ ꯐꯥꯒꯠꯈꯤ꯫ ꯗꯌꯥꯁꯪꯀꯔ ꯒꯨꯞꯇꯥ ꯁꯤꯔꯕ ꯇꯨꯡꯗ ꯈꯣꯏꯔꯥꯡ ꯈꯣꯏꯁꯥꯎꯅꯔꯕ ꯃꯤꯑꯣꯏꯁꯤꯡꯅ ꯂꯝꯕꯤ ꯊꯤꯡꯈꯤ꯫ ꯂꯩꯈꯤꯗ꯭ꯔꯕ ꯍꯛꯆꯥꯡ ꯄꯣꯁꯠꯃꯣꯔꯇꯦꯝꯒꯤꯗꯃꯛꯇ ꯊꯥꯕꯒ ꯂꯣꯏꯅꯅ FIR register ꯇꯧꯔꯕ ꯃꯇꯨꯡꯗ ꯃꯤꯌꯥꯝꯒꯤ ꯑꯁꯥꯎꯕ ꯈꯔ ꯅꯦꯝꯊꯈꯤ꯫ ꯁꯤꯇꯤ SP ꯌꯥꯎꯅ ꯌꯥꯝꯂꯕ ꯄꯨꯂꯤꯁ ꯄꯥꯔꯁꯣꯅꯦꯜꯁꯤꯡ ꯆꯪꯁꯤꯟꯗꯨꯅ ꯈꯣꯏꯔꯥꯡ ꯈꯣꯏꯁꯥꯎꯅꯔꯕ ꯃꯤꯌꯥꯝꯕꯨ ꯇꯪꯈꯥꯏꯅꯅꯕ ꯍꯣꯠꯅꯕꯗ ꯂꯩꯈꯤ꯫ ꯄꯣꯂꯤꯇꯤꯀꯦꯜ ꯌꯦꯡꯊꯤꯅꯕꯅ ꯃꯔꯝ ꯑꯣꯏꯗꯨꯅ BJPꯒꯤ ꯂꯨꯆꯤꯡꯕ ꯑꯁꯤ ꯍꯥꯠꯈꯤꯕ ꯑꯣꯏꯔꯝꯕ ꯌꯥꯏ ꯍꯥꯏꯔꯦ꯫ ꯍꯥꯏ ꯀꯣꯔꯠꯅ ꯗꯤꯖꯤꯒꯅꯦꯇꯦꯗ ꯀꯣꯔꯠꯁꯤꯡꯗ ꯈꯨꯗꯛꯇꯒꯤ ꯋꯤꯠꯅꯦꯁ ꯑꯦꯛꯖꯥꯃꯤꯅꯦꯁꯟ ꯔꯨꯝ ꯊꯝꯅꯅꯕ ꯗꯤꯔꯦꯛꯁꯟ ꯄꯤꯈ꯭ꯔꯦ꯫ ꯍꯥꯏ ꯀꯣꯔꯠ ꯑꯣꯐ ꯃꯅꯤꯄꯨꯔꯒꯤ ꯆꯤꯐ ꯖꯁꯇꯤꯁ ꯔꯥꯃꯥꯂꯤꯡꯒꯝ ꯁꯨꯙꯥꯀꯔ ꯑꯃꯁꯨꯡ ꯖꯁꯇꯤꯁ ꯑꯍꯟꯊꯝ ꯕꯤꯃꯣꯜꯒꯤ ꯗꯤꯕꯤꯖꯟ ꯕꯦꯟꯆꯅ ꯊꯥ ꯑꯁꯤꯒꯤ 15ꯗ ꯄꯤꯈꯤꯕ ꯗꯤꯔꯦꯛꯁꯟ ꯑꯃꯗ ꯈꯨꯗꯛꯇꯒꯤ ꯃꯅꯤꯄꯨꯔꯒꯤ ꯗꯤꯖꯤꯒꯅꯦꯇꯦꯗ ꯀꯣꯔꯠ ꯄꯨꯝꯅꯃꯛꯇ ꯋꯤꯠꯅꯦꯁꯁꯤꯡꯒꯤ safe and secure examination room ꯈꯨꯗꯛꯇꯒꯤ ꯊꯝꯅꯅꯕ ꯗꯤꯔꯦꯛꯁꯟ ꯄꯤꯈ꯭ꯔꯦ꯫ ꯀꯣꯔꯠꯀꯤ ꯗꯤꯔꯦꯛꯁꯟ ꯑꯁꯤ ꯗꯤꯕꯤꯖꯟ ꯕꯦꯟꯆ ꯑꯁꯤꯅ ꯁꯨꯄ꯭ꯔꯤꯝ ꯀꯣꯔꯠ ꯑꯣꯐ ꯏꯟꯗꯤꯌꯥꯒꯤ ꯗꯤꯔꯦꯛꯁꯟꯗꯒꯤ ꯍꯥꯏ ꯀꯣꯔꯠꯅ ꯃꯅꯤꯄꯨꯔꯒꯤ ꯁꯤꯇꯤꯡ ꯑꯃꯁꯨꯡ ꯐꯣꯔꯃꯔ MP, MLAꯁꯤꯡꯒꯤ ꯃꯊꯛꯇ ꯂꯩꯕ ꯀ꯭ꯔꯤꯃꯤꯅꯦꯜ ꯀꯦꯁꯁꯤꯡ ꯊꯨꯅ ꯗꯤꯁꯄꯣꯖ ꯇꯧꯅꯅꯕꯒꯤꯗꯃꯛ ꯔꯦꯖꯤꯁꯇꯥꯔ ꯇꯧꯗꯨꯅ ꯂꯧꯈꯠꯄ Public Interest Litigation, PIL number 38 of 2020ꯒꯤ ꯍꯤꯌꯥꯔꯤꯡꯒꯤ ꯃꯇꯨꯡ ꯏꯟꯅ ꯄꯤꯈꯤꯕꯅꯤ꯫ ꯀꯣꯔꯠꯅ ꯃꯦꯇꯔ ꯑꯁꯤ ꯍꯧꯈꯤꯕ ꯁꯒꯣꯜꯁꯦꯟ ꯅꯨꯃꯤꯠꯇ ꯂꯧꯈꯠꯇꯨꯅ ꯈꯟꯅꯕꯗ ꯄꯤꯇꯤꯁꯟ ꯑꯁꯤꯒꯤ ꯔꯦꯁꯄꯣꯟꯗꯦꯟꯠꯁꯤꯡꯒꯤ ꯃꯅꯨꯡꯗꯒꯤ ꯁ꯭ꯇꯦꯠ ꯑꯣꯐ ꯃꯅꯤꯄꯨꯔꯒꯤ ꯃꯥꯏꯀꯩꯗꯅ ꯑꯦꯗꯚꯣꯀꯦꯠ ꯖꯦꯅꯔꯦꯜ ꯅꯥꯎꯔꯦꯝ ꯀꯨꯃꯥꯔꯖꯤꯠ ꯑꯃꯁꯨꯡ ꯍꯥꯏ ꯀꯣꯔꯠꯀꯤ ꯄꯕ꯭ꯂꯤꯛ ꯄ꯭ꯔꯣꯁꯤꯀ꯭ꯌꯨꯇꯔ RK ꯎꯃꯥꯀꯥꯟꯇꯅ ꯂꯦꯞꯈꯤ꯫ ꯑꯗꯨꯒ ꯄꯤꯇꯤꯁꯅꯔꯒꯤ ꯃꯥꯏꯀꯩꯗ ꯑꯦꯃꯤꯀꯁ ꯀ꯭ꯌꯨꯔꯤ ꯌꯨꯝꯅꯥꯝ ꯅꯤꯔꯃꯣꯜ ꯆꯥꯟꯗ ꯁꯤꯅꯤꯌꯔ ꯑꯦꯗꯚꯣꯀꯦꯠꯅ ꯂꯦꯞꯂꯒ national investigation agency, NIA, respondent number 8ꯀꯤ ꯃꯥꯏꯀꯩꯗꯅ council KH ꯁꯃꯔꯖꯤꯠꯅ ꯂꯦꯞꯈꯤ꯫ Central Bureau of Investigation, CBI, respondent number 7ꯒꯤ ꯃꯥꯏꯀꯩꯗꯅ senior PC GGW ꯗꯥꯔꯥ ꯀꯤꯁꯣꯔꯅ ꯂꯦꯞꯈꯤ꯫ ꯀꯣꯔꯠꯅ PIL ꯑꯅꯤꯃꯛ ꯂꯧꯈꯠꯇꯨꯅ ꯈꯟꯅꯈꯤꯕꯗ NIAꯒꯤ ꯃꯥꯏꯀꯩꯗ ꯂꯦꯞꯈꯤꯕ ꯀꯥꯎꯟꯁꯤꯜ KH ꯁꯃꯔꯖꯤꯠꯅ ꯃꯦꯇꯔ ꯑꯁꯤꯒꯤ ꯃꯇꯥꯡꯗ ꯀꯣꯔꯠꯅ ꯊꯥ ꯑꯁꯤꯒꯤ 1ꯗ ꯗꯤꯔꯦꯛꯁꯟꯁꯤꯡ ꯄꯤꯈ꯭ꯔꯕꯁꯨ, ꯁ꯭ꯄꯦꯁꯦꯜ ꯀꯣꯔꯠ NIAꯗ ꯍꯧꯖꯤꯛ ꯃꯇꯤꯛ ꯆꯥꯕ ꯋꯤꯠꯅꯦꯁꯁꯤꯡꯒꯤ ꯑꯦꯛꯖꯥꯃꯤꯅꯦꯁꯟ ꯔꯨꯝ ꯂꯩꯇ꯭ꯔꯦ ꯍꯥꯏꯕ ꯋꯥꯐꯝ ꯀꯣꯔꯠꯇ ꯁꯕꯃꯤꯠ ꯇꯧꯈꯤ꯫ ꯀꯥꯎꯟꯁꯤꯜꯒꯤ ꯋꯥꯐꯝꯁꯤꯗꯒꯤ ꯀꯣꯔꯠꯅ ꯃꯅꯤꯄꯨꯔꯒꯤ ꯗꯤꯖꯤꯒꯅꯦꯇꯦꯗ ꯀꯣꯔꯠ ꯄꯨꯝꯅꯃꯛꯇ ꯈꯨꯗꯛꯇꯒꯤ ꯋꯤꯠꯅꯦꯁꯁꯤꯡꯒꯤ ꯁꯦꯐ ꯑꯦꯟ ꯁꯥꯎꯟ ꯑꯦꯛꯖꯥꯃꯤꯅꯦꯁꯟ ꯔꯨꯝꯁꯤꯡ ꯂꯩꯍꯟꯅꯕ ꯗꯤꯔꯦꯛꯁꯟ ꯄꯤꯈꯤ꯫ ꯃꯔꯛ ꯑꯁꯤꯗ ꯖꯤꯔꯤ ꯂꯝꯕꯤꯗ NSCN-IMꯒꯤ ꯃꯤꯑꯣꯏ ꯈꯔꯅ ꯗ꯭ꯔꯥꯏꯚꯔꯁꯤꯡ ꯑꯣꯠ ꯅꯩꯕ ꯆꯠꯊꯔꯦ꯫ ꯅꯦꯁꯅꯦꯜ ꯍꯥꯏꯋꯦ ꯅꯝꯕꯔ 37 ꯏꯝꯐꯥꯜ ꯖꯤꯔꯤꯕꯥꯝ ꯂꯝꯕꯤꯒꯤ ꯇꯣꯉꯥꯟ ꯇꯣꯉꯥꯟꯕ ꯃꯐꯝ ꯈꯔꯗ ꯅꯥꯒꯥ ꯂꯥꯜꯍꯧꯂꯨꯞ NSCN-IMꯒꯤ ꯃꯤꯑꯣꯏ ꯈꯔꯅ ꯂꯝꯕꯤꯗ ꯄꯣꯠꯆꯩ ꯄꯨꯗꯨꯅ ꯂꯥꯛꯄ ꯇ꯭ꯔꯛ ꯗ꯭ꯔꯥꯏꯚꯔꯁꯤꯡ ꯅꯝꯗꯨꯅ ꯒꯥꯔꯤ ꯈꯥꯝꯂꯒ ꯂꯨꯄꯥ 1,500, 1,500 ꯔꯣꯝ ꯂꯧꯔꯦ꯫ ꯒꯥꯔꯤ ꯈꯥꯝꯃꯨ ꯌꯥꯗ꯭ꯔꯒꯅ ꯅꯨꯡꯅ ꯊꯥꯕ, ꯒꯥꯔꯤ ꯈꯥꯝꯂꯒꯅ ꯗ꯭ꯔꯥꯏꯚꯔ ꯐꯨꯕꯤꯕꯗ ꯅꯠꯇꯅ ꯁꯦꯜ ꯃꯨꯟꯕꯒꯤ ꯊꯧꯑꯣꯡꯁꯨ ꯆꯠꯊꯔꯦ ꯍꯥꯏꯔꯤ꯫ ꯇ꯭ꯔꯛ ꯗ꯭ꯔꯥꯏꯚꯔ ꯈꯔꯅ ꯐꯣꯡꯗꯣꯔꯛꯄꯒꯤ ꯃꯇꯨꯡ ꯏꯟꯅ, ꯍꯧꯖꯤꯛ ꯂꯝꯕꯤ ꯑꯁꯤꯗ ꯌꯥꯝꯅ ꯀꯟꯅ NSCN-IMꯒꯤ ꯃꯤꯑꯣꯏ ꯃꯔꯤ ꯃꯉꯥꯅ ꯒꯥꯔꯤ ꯈꯥꯝꯂꯒ ꯁꯦꯜ ꯂꯧꯔꯤꯕ ꯃꯐꯝ ꯑꯁꯤ ꯅꯨꯡꯕꯥ ꯄꯨꯂꯤꯁ ꯁ꯭ꯇꯦꯁꯟꯒꯤ ꯃꯅꯨꯡ ꯆꯟꯕ ꯅꯨꯡꯕꯥꯒꯤ ꯑꯣꯏꯜ ꯄꯝꯞ ꯃꯈꯥ, ꯌꯨꯝ ꯈꯔ ꯇꯥꯕ ꯑꯦꯔꯤꯌꯥ ꯅꯨꯡꯀꯥꯎ ꯑꯃꯗꯤ ꯁꯤꯀꯂꯥꯡꯒꯤ ꯑꯦꯔꯤꯌꯥꯅꯤ꯫ ꯍꯥꯏꯔꯤꯕ ꯃꯐꯝꯁꯤꯡ ꯑꯁꯤꯗ ꯄꯣꯠ ꯄꯨꯗꯨꯅ ꯂꯥꯛꯄ ꯇ꯭ꯔꯛ ꯑꯃꯃꯝꯗꯒꯤ ꯂꯨꯄꯥ 1,500 ꯂꯧꯕꯗ ꯅꯠꯇꯅ, ꯕꯤꯂꯥꯇꯤ ꯃꯇꯤꯛ ꯌꯦꯟ ꯃꯆꯤꯟꯖꯥꯛ ꯄꯨꯕꯗꯅ ꯒꯥꯔꯤ ꯇ꯭ꯔꯤꯞ ꯈꯨꯗꯤꯡꯒꯤ ꯒꯥꯔꯤ ꯑꯃꯃꯝꯗꯒꯤ ꯂꯨꯄꯥ 4,000ꯗꯒꯤꯅ 5,000 ꯅꯝꯗꯨꯅ ꯂꯧꯔꯤ꯫ ꯁꯦꯜ ꯌꯥꯎꯗ꯭ꯔꯦ ꯍꯥꯏꯔꯒꯅ ꯐꯨꯕꯗ ꯅꯠꯇꯅ ꯃꯁꯥꯗ ꯌꯥꯎꯕ ꯁꯦꯜ ꯂꯣꯏꯅ ꯃꯨꯟꯕꯤ ꯍꯥꯏꯔꯤ꯫ ꯃꯁꯤꯒꯤ ꯃꯊꯛꯇ ꯆꯍꯤꯒꯤ ꯑꯣꯏꯅ ꯇꯦꯛꯁꯅꯤ ꯍꯥꯏꯗꯨꯅ ꯆꯀꯥ ꯇꯔꯨꯛ ꯄꯥꯟꯕ ꯇ꯭ꯔꯛꯅ ꯆꯍꯤꯗ ꯂꯨꯄꯥ 6,000ꯗꯒꯤ ꯂꯨꯄꯥ 8,000 ꯐꯥꯎꯕ ꯂꯧꯔꯤ꯫ ꯒꯥꯔꯤ ꯆꯀꯥ 10 ꯑꯃꯗꯤ 12 ꯄꯥꯟꯕꯅ ꯂꯨꯄꯥ 15,000 ꯅꯝꯗꯨꯅ ꯂꯧꯏ ꯍꯥꯏꯔꯤ꯫ ꯄꯣꯠ ꯄꯨꯗꯨꯅ ꯆꯠꯄ ꯒꯥꯔꯤꯗꯒꯤꯅ ꯂꯨꯄꯥ 500 ꯂꯧꯏ ꯍꯥꯏꯔꯤ꯫ ꯀꯔꯤꯒꯨꯝꯕ ꯒꯥꯔꯤ ꯈꯥꯝꯗꯅ ꯊꯧꯔꯨꯕꯗꯅ ꯒꯥꯔꯤꯗ ꯅꯨꯡ ꯊꯥꯕꯒ ꯂꯣꯏꯅꯅ ꯇꯥꯟꯅꯔꯒ ꯒꯥꯔꯤ ꯗ꯭ꯔꯥꯏꯚꯔ ꯐꯨꯕꯤꯔꯦ꯫ ꯂꯝꯕꯤ ꯑꯁꯤꯗ ꯁꯦꯀ꯭ꯌꯨꯔꯤꯇꯤ ꯄꯣꯁꯠ ꯑꯃꯗꯤ ꯄꯨꯂꯤꯁꯅꯆꯤꯡꯕꯁꯨ ꯂꯩꯔꯤꯕꯅꯤ꯫ ꯂꯣꯒꯤ ꯋꯥꯡꯃꯗ ꯂꯝꯕꯤ ꯑꯁꯤꯗ ꯂꯩꯕ NSCN-IMꯒꯤ ꯃꯤꯑꯣꯏ ꯈꯔꯅ ꯅꯝꯗꯨꯅ ꯒꯥꯔꯤ ꯈꯥꯝꯂꯒ ꯂꯣꯒꯤ ꯋꯥꯡꯃꯗ ꯁꯦꯜ ꯂꯧꯔꯤꯕ ꯑꯁꯤ ꯂꯩꯉꯥꯛꯅ ꯃꯤꯠꯌꯦꯡ ꯆꯪꯕꯤꯌꯨ ꯍꯥꯏꯔꯦ꯫ ꯑꯩꯅ ꯚꯣꯠ ꯀꯥꯍꯧꯗ꯭ꯔꯕꯗꯤ ꯂꯩꯕꯥꯛ ꯑꯁꯤ ꯊꯥꯗꯣꯛꯇꯨꯅ ꯆꯠꯈꯤꯕ ꯌꯥꯏ, ꯗꯣꯅꯥꯜꯗ ꯇ꯭ꯔꯝꯞ꯫ USꯀꯤ ꯄ꯭ꯔꯁꯤꯗꯦꯟꯠ ꯗꯣꯅꯥꯜꯗ ꯇ꯭ꯔꯝꯞꯅ ꯍꯥꯏꯈ꯭ꯔꯦ ꯃꯗꯨꯗꯤ ꯀꯔꯤꯒꯨꯝꯕ ꯃꯍꯥꯛꯅ ꯆꯍꯤ ꯑꯁꯤꯗ ꯄꯥꯡꯊꯣꯛꯀꯗꯧꯔꯤꯕ USꯀꯤ ꯄ꯭ꯔꯁꯤꯗꯦꯟꯁꯤꯌꯦꯜ ꯏꯂꯦꯛꯁꯟ ꯑꯁꯤꯗ ꯗꯦꯃꯣꯀ꯭ꯔꯦꯇꯤꯛ ꯄꯥꯔꯇꯤꯒꯤ ꯄ꯭ꯔꯁꯤꯗꯦꯟꯁꯤꯌꯦꯜ ꯅꯣꯃꯤꯅꯤ ꯑꯣꯏꯔꯤꯕ ꯖꯣ ꯕꯤꯗꯦꯟꯒꯤ ꯃꯈꯨꯠꯇ ꯃꯥꯏꯊꯤꯕ ꯇꯥꯔꯕꯗꯤ ꯃꯍꯥꯛ ꯂꯩꯕꯥꯛ ꯑꯁꯤ ꯊꯥꯗꯣꯛꯇꯨꯅ ꯆꯠꯈꯤꯕ ꯌꯥꯏ꯫ ꯕꯤꯗꯦꯟꯅ ꯃꯍꯥꯛꯀꯤ ꯃꯥꯌꯣꯛꯇ ꯚꯣꯠ ꯂꯦꯞꯂꯛꯄ ꯑꯗꯨꯕꯨ ꯀꯔꯦꯝꯅꯔꯨꯗꯨꯅ ꯅꯈꯣꯏꯕꯨ ꯑꯩ ꯚꯣꯠꯇ ꯃꯥꯏꯊꯤꯒꯅꯤ ꯍꯥꯏꯅ ꯈꯟꯕ꯭ꯔꯅꯦ ꯍꯥꯏꯕ ꯋꯥꯍꯪ ꯐꯥꯎꯕ ꯍꯪꯈꯤ ꯍꯥꯏꯔꯦ꯫ ꯍꯧꯖꯤꯛ ꯑꯩꯉꯣꯟꯗ ꯌꯥꯝꯅ ꯅꯨꯡꯉꯥꯏꯕ ꯑꯗꯨ ꯄꯣꯛꯄ ꯉꯝꯗꯦ꯫ ꯑꯩ ꯏꯔꯩꯕꯥꯛ ꯑꯁꯤ ꯊꯥꯗꯣꯛꯇꯨꯅ ꯆꯠꯈꯤꯕ ꯌꯥꯏ꯫ ꯑꯩ ꯃꯗꯨꯒꯤ ꯃꯔꯝꯗ ꯀꯔꯤꯃꯠꯇ ꯈꯪꯗꯦ ꯍꯥꯏꯅꯁꯨ ꯃꯍꯥꯛꯅ ꯃꯈꯥ ꯇꯥꯅ ꯐꯣꯡꯗꯣꯛꯈꯤ ꯍꯥꯏꯔꯦ꯫ ꯅ꯭ꯌꯨ ꯌꯣꯔꯛ ꯇꯥꯏꯝꯁꯅ ꯄꯤꯔꯛꯄ ꯄꯥꯎꯒꯤ ꯂꯤꯈꯨꯜ ꯑꯃꯗ ꯇ꯭ꯔꯝꯞꯅ ꯖꯣ ꯕꯤꯗꯦꯟꯒꯤ ꯇꯨꯡꯗ ꯇꯣꯉꯥꯟ ꯇꯣꯉꯥꯟꯕ ꯚꯣꯠꯀꯤ ꯃꯐꯝꯁꯤꯡꯗ ꯚꯣꯠ ꯈꯣꯝꯕ ꯃꯇꯝꯗ ꯀꯔꯤꯒꯨꯝꯕ ꯃꯍꯥꯛꯅ ꯚꯣꯠ ꯀꯥꯍꯧꯗ꯭ꯔꯕꯗꯤ ꯂꯩꯕꯥꯛ ꯑꯁꯤ ꯊꯥꯗꯣꯛꯇꯨꯅ ꯆꯠꯈꯤꯕ ꯌꯥꯏ ꯍꯥꯏꯕ ꯋꯥꯐꯝ ꯑꯁꯤ ꯖꯤꯑꯣꯔꯖꯤꯌꯥꯗ ꯄꯥꯡꯊꯣꯛꯄ ꯚꯣꯠꯀꯤ ꯔꯦꯂꯤ ꯑꯃꯗ ꯐꯣꯡꯗꯣꯛꯈꯤ ꯍꯥꯏꯔꯦ꯫ ꯃꯊꯪ ꯊꯥꯗ ꯄꯥꯡꯊꯣꯛꯀꯗꯧꯔꯤꯕ ꯃꯤꯈꯜ ꯑꯁꯤꯗ ꯃꯍꯥꯛꯀꯤ ꯃꯥꯌꯣꯛꯇ ꯖꯣ ꯕꯤꯗꯦꯟꯅ ꯀꯥꯈꯤꯒꯅꯤ ꯅꯠꯇ꯭ꯔꯒꯅ ꯑꯩꯅ ꯃꯥꯏꯊꯤꯍꯧꯒꯅꯤ ꯍꯥꯏꯕꯁꯤ ꯅꯈꯣꯏ ꯀꯔꯤꯒꯨꯝꯕ ꯚꯥꯞꯅ ꯐꯥꯎꯕ ꯁꯥꯒꯠꯄ ꯉꯝꯈ꯭ꯔꯕ꯭ꯔꯥ ꯍꯥꯏꯕ ꯋꯥꯍꯪꯁꯤꯡ ꯃꯍꯥꯛꯅ ꯚꯣꯠꯀꯤ ꯃꯤꯐꯝꯁꯤꯡꯗ ꯇꯣꯏꯅ ꯐꯣꯡꯗꯣꯛꯈꯤ ꯍꯥꯏꯔꯦ꯫ ꯄ꯭ꯔꯁꯤꯗꯦꯟꯁꯤꯌꯦꯜ ꯏꯂꯦꯛꯁꯟ ꯑꯁꯤꯒꯤꯗꯃꯛꯇ ꯀꯦꯝꯄꯦꯟ ꯇꯧꯅꯕꯗ ꯖꯣ ꯕꯤꯗꯦꯟꯅ ꯕꯤꯂꯤꯌꯟ ꯗꯣꯂꯔ 383 ꯆꯥꯗꯤꯡ ꯇꯧꯕꯗ ꯇ꯭ꯔꯝꯞꯅ ꯃꯃꯥꯡꯒꯤ ꯑꯔꯣꯏꯕ ꯊꯥ ꯐꯥꯎꯕꯗ ꯃꯤꯂꯤꯌꯟ ꯗꯣꯂꯔ 247 ꯆꯥꯗꯤꯡ ꯇꯧꯅꯈ꯭ꯔꯦ꯫ ꯇ꯭ꯔꯝꯞꯅ ꯃꯈꯥ ꯇꯥꯅ ꯍꯥꯏ, ꯃꯍꯥꯛꯅ ꯁꯦꯜ ꯃꯈꯥ ꯇꯥꯅ ꯈꯣꯝꯒꯠꯄꯒꯤ ꯑꯄꯥꯝꯕ ꯂꯩꯇ꯭ꯔꯦ꯫ ꯃꯍꯥꯛ ꯍꯧꯖꯤꯛ ꯍꯧꯖꯤꯛ ꯁꯦꯜ ꯌꯥꯝꯅ ꯈꯣꯝꯒꯠꯄ ꯉꯝꯕꯒꯤ ꯇꯧꯕ ꯉꯝꯕ ꯂꯩꯔꯤ, ꯑꯗꯨꯕꯨ ꯃꯗꯨ ꯃꯍꯥꯛꯅ ꯃꯈꯥ ꯇꯥꯅ ꯇꯧꯅꯤꯡꯗ꯭ꯔꯦ꯫ ꯅ꯭ꯌꯨ ꯌꯣꯔꯛ ꯇꯥꯏꯝꯅ ꯐꯣꯡꯂꯛꯄ ꯔꯤꯄꯣꯔꯠ ꯑꯃꯒꯤ ꯃꯇꯨꯡ ꯏꯟꯅ, ꯇꯥꯎꯟ ꯍꯣꯜꯗ ꯄꯥꯡꯊꯣꯛꯄ ꯃꯤꯐꯝ ꯑꯃꯗ ꯃꯍꯥꯛꯅ ꯗꯣꯂꯔ ꯃꯤꯂꯤꯌꯟ 400 ꯄꯨꯊꯍꯟꯒꯦ ꯍꯥꯏꯅ ꯀ꯭ꯂꯦꯝ ꯇꯧꯔꯛꯈꯤꯕ ꯑꯗꯨ ꯃꯍꯥꯛꯅ ꯌꯥꯅꯤꯡꯗꯕ ꯎꯠꯈꯤꯗꯦ꯫ ꯃꯔꯝ ꯑꯁꯤꯅ ꯃꯍꯥꯛꯅ ꯃꯈꯥ ꯇꯥꯅ ꯁꯦꯜ ꯈꯣꯝꯒꯠꯄꯒꯤ ꯑꯄꯥꯝꯕ ꯄꯣꯛꯇꯕꯒꯤ ꯋꯥꯐꯝ ꯑꯁꯤ ꯂꯥꯛꯈꯤꯕꯅꯤ ꯍꯥꯏꯔꯤ꯫ ꯑꯥꯔꯃꯦꯅꯤꯌꯟ ꯃꯤꯁꯥꯏꯜ ꯀꯥꯞꯁꯤꯜꯂꯛꯄꯗꯒꯤ ꯁꯤꯚꯤꯂꯤꯌꯟ 13 ꯁꯤꯔꯦ, 50ꯅ ꯁꯣꯛꯂꯦ꯫ ꯑꯥꯔꯃꯦꯅꯤꯌꯥꯅ ꯃꯤꯁꯥꯏꯜ ꯀꯥꯞꯁꯤꯜꯂꯛꯄꯗꯒꯤ ꯑꯖꯔꯕꯥꯏꯖꯥꯟꯗ ꯁꯤꯚꯤꯂꯤꯌꯟ 13 ꯁꯤꯔꯦ, 50 ꯍꯦꯟꯕꯅ ꯑꯁꯣꯛ ꯑꯄꯟ ꯅꯪꯂꯦ ꯍꯥꯏꯅ ꯑꯣꯐꯤꯁꯤꯌꯦꯜ ꯔꯤꯄꯣꯔꯠ ꯑꯃꯅ ꯐꯣꯡꯗꯣꯛꯂꯤ꯫ ꯑꯖꯔꯕꯥꯏꯖꯥꯟꯒꯤ ꯈ꯭ꯋꯥꯏꯗꯒꯤ ꯆꯥꯎꯕ ꯑꯅꯤꯁꯨꯕ ꯁꯤꯇꯤ ꯒꯟꯖꯥꯗ ꯃꯤꯁꯥꯏꯜ ꯀꯥꯞꯁꯤꯟꯗꯨꯅ ꯑꯦꯇꯦꯛ ꯑꯗꯨ ꯆꯠꯊꯔꯛꯈꯤꯕꯅꯤ ꯍꯥꯏꯅ ꯑꯖꯔꯕꯥꯏꯖꯥꯟꯒꯤ ꯃꯥꯏꯀꯩꯗꯒꯤ ꯍꯥꯏꯔꯤ꯫ ꯑꯗꯨꯕꯨ ꯑꯥꯔꯃꯦꯅꯤꯌꯟ ꯗꯤꯐꯦꯟꯁ ꯃꯤꯅꯤꯁꯇ꯭ꯔꯤꯅꯗꯤ ꯃꯤꯁꯥꯏꯜ ꯑꯦꯇꯦꯛ ꯇꯧꯏ ꯍꯥꯏꯕꯗꯨ ꯌꯥꯅꯤꯡꯗꯕ ꯎꯠꯈ꯭ꯔꯦ꯫ ꯑꯖꯔꯕꯥꯏꯖꯥꯟꯒꯤ ꯑꯣꯐꯤꯁꯤꯌꯦꯜꯁꯤꯡꯅ ꯍꯥꯏꯈꯤꯕꯗ, ꯁꯣꯚꯤꯌꯦꯠꯅ ꯁꯥꯕ ꯁ꯭ꯀꯣꯗ ꯃꯤꯁꯥꯏꯜ ꯑꯃ ꯀꯥꯞꯁꯤꯜꯂꯛꯄꯗꯒꯤ ꯒꯟꯖꯥꯗ ꯂꯩꯕ ꯕꯤꯜꯗꯤꯡ 20 ꯍꯦꯟꯅ ꯑꯃꯥꯡ ꯑꯇꯥ ꯊꯣꯛꯂꯦ꯫ ꯏꯃꯔꯖꯦꯟꯁꯤ ꯋꯥꯔꯀꯔꯁꯤꯡꯅ ꯌꯨꯝꯒꯤ ꯑꯇꯦꯛ ꯑꯀꯥꯏ ꯃꯔꯛꯇ ꯚꯤꯛꯇꯤꯝ ꯊꯤꯕꯒꯤ ꯊꯕꯛ ꯌꯥꯝꯅ ꯀꯟꯅ ꯆꯠꯊꯔꯤ꯫ ꯁ꯭ꯀꯣꯗ ꯃꯤꯁꯥꯏꯜ ꯃꯈꯜ ꯑꯁꯤ ꯁꯣꯛ 1960 ꯃꯇꯝꯒꯤ ꯃꯤꯁꯥꯏꯜ ꯃꯈꯜ ꯑꯃꯅꯤ꯫ ꯃꯁꯤꯗ ꯑꯆꯧꯕ ꯑꯦꯛꯁꯄ꯭ꯂꯣꯁꯤꯚ ꯑꯣꯏ, ꯑꯗꯨꯕꯨ ꯊꯣꯏꯗꯣꯛ ꯍꯦꯟꯗꯣꯛꯅ ꯇꯥꯔꯒꯦꯠ ꯆꯨꯝꯅ ꯄꯥꯟꯕ ꯉꯝꯒꯟꯗꯦ꯫ ꯅꯦꯁꯟꯒꯤ ꯇꯦꯂꯤꯚꯤꯖꯟꯗ ꯄꯤꯈꯤꯕ ꯋꯥꯔꯣꯜ ꯑꯃꯗ ꯑꯖꯔꯕꯥꯏꯖꯥꯟꯒꯤ ꯄ꯭ꯔꯦꯁꯤꯗꯦꯟꯠ ꯏꯜꯍꯥꯝ ꯑꯂꯤꯌꯦꯚꯅ ꯍꯥꯏꯈꯤꯕꯗ, ꯃꯤꯆꯝ ꯄ꯭ꯔꯖꯥ ꯇꯥꯔꯤꯕ ꯃꯐꯝꯗ ꯁ꯭ꯀꯣꯗ ꯃꯤꯁꯥꯏꯜ ꯑꯦꯇꯦꯛ ꯆꯠꯊꯔꯛꯈꯤꯕꯒꯤ ꯊꯧꯗꯣꯛꯇꯨ ꯋꯥꯔ ꯀ꯭ꯔꯥꯏꯝꯅꯤ, ꯂꯣꯏꯅꯅ ꯑꯥꯔꯃꯦꯅꯤꯌꯥ ꯂꯨꯆꯤꯡꯕꯁꯤꯡ ꯁꯣꯏꯗꯅ ꯋꯥꯔ ꯀ꯭ꯔꯥꯏꯝ ꯃꯥꯌꯣꯛꯅꯔꯒꯅꯤ ꯍꯥꯏꯕꯒꯤ ꯋꯥꯐꯝ ꯊꯝꯂꯦ꯫ ꯑꯖꯔꯕꯥꯏꯖꯥꯟꯅ ꯃꯁꯤꯒꯤ ꯆꯞ ꯆꯥꯕ ꯄꯥꯎꯈꯨꯝ ꯄꯤꯒꯅꯤ ꯍꯥꯏꯔꯦ꯫ ꯑꯖꯔꯕꯥꯏꯖꯥꯟ ꯑꯃꯗꯤ ꯑꯥꯔꯃꯦꯅꯤꯌꯥꯒꯤ ꯑꯣꯊꯣꯔꯤꯇꯤꯁꯤꯡꯅꯗꯤ ꯁꯤꯚꯤꯂꯤꯌꯟ ꯑꯦꯔꯤꯌꯥꯗ ꯇꯥꯔꯒꯦꯠ ꯇꯧꯏ ꯍꯥꯏꯕ ꯋꯥꯐꯝ ꯑꯗꯨ ꯌꯥꯝꯅ ꯀꯟꯅ ꯌꯥꯅꯤꯡꯗꯕ ꯎꯠꯂꯤ꯫ ꯔꯨꯁꯤꯌꯥꯅ ꯕ꯭ꯔꯣꯀꯔ ꯑꯣꯏꯗꯨꯅ ꯁꯤꯖꯐꯥꯌꯔ ꯑꯃ ꯊꯝꯕ ꯇꯥꯔꯕꯁꯨ, ꯅꯥꯀꯜ ꯑꯅꯤꯃꯛꯅ ꯂꯥꯜ ꯑꯁꯤ ꯑꯗꯨꯃꯛ ꯁꯣꯛꯅꯔꯤ꯫ ꯅꯥꯒꯣꯔꯅꯣ ꯀꯥꯔꯥꯕꯥꯈꯀꯤ ꯀꯦꯄꯤꯇꯦꯜ ꯑꯣꯏꯔꯤꯕ ꯁ꯭ꯇꯦꯄꯥꯅꯥꯔꯛꯇ ꯉꯔꯥꯡ ꯅꯨꯃꯤꯗꯥꯡꯗ ꯑꯀꯟꯕ ꯕꯣꯝ ꯀꯥꯞꯁꯤꯜꯂꯛꯈꯤ ꯍꯥꯏꯔꯤ꯫ ꯃꯁꯤꯅ ꯁꯤꯚꯤꯂꯤꯌꯟ ꯑꯍꯨꯝ ꯑꯁꯣꯛ ꯑꯄꯟ ꯅꯪꯂꯦ ꯍꯥꯏꯔꯤ꯫ ꯅꯥꯒꯣꯔꯅꯣ ꯀꯥꯔꯥꯕꯥꯈ ꯍꯥꯏꯕ ꯃꯐꯝ ꯑꯁꯤ ꯑꯖꯔꯕꯥꯏꯖꯥꯟꯒꯤ ꯃꯐꯝ ꯆꯟꯅ ꯂꯩꯕ ꯑꯥꯔꯃꯦꯅꯤꯌꯟꯁꯤꯡꯅ ꯅꯝꯅ ꯈꯨꯟꯗꯥꯕ ꯃꯐꯝ ꯑꯃꯅꯤ꯫ ꯏꯪ ꯁꯣꯛ 1994ꯗ ꯂꯣꯏꯁꯤꯟꯈꯤꯕ ꯂꯥꯟ ꯑꯃꯒꯤ ꯃꯇꯨꯡ ꯇꯥꯔꯛꯄꯗꯗꯤ ꯅꯥꯒꯣꯔꯅꯣ ꯀꯥꯔꯥꯕꯥꯈ ꯍꯥꯏꯔꯤꯕ ꯃꯐꯝ ꯑꯁꯤ ꯑꯥꯔꯃꯦꯅꯤꯌꯥꯅ ꯁꯧꯒꯠꯅ ꯏꯊꯅꯤꯛ ꯑꯥꯔꯃꯦꯅꯤꯌꯟ ꯐꯣꯔꯁꯅ ꯀꯟꯇ꯭ꯔꯣꯜ ꯇꯧꯈ꯭ꯔꯦ꯫ ꯃꯇꯝ ꯑꯗꯨꯗ ꯁꯣꯛꯅꯈꯤꯕ ꯂꯥꯟꯗ ꯃꯤꯑꯣꯏ 30,000 ꯍꯦꯟꯅ ꯁꯤꯈ꯭ꯔꯕꯅꯤ꯫ ꯁꯦꯞꯇꯦꯝꯕꯔ ꯇꯥꯡ 27ꯇ ꯏꯈꯪ ꯈꯪꯍꯧꯗꯅ ꯈꯨꯠꯊꯣꯛꯅꯕꯒꯤ ꯊꯧꯗꯣꯛ ꯑꯁꯤ ꯍꯧꯔꯛꯈꯤꯕꯅꯤ꯫ ꯊꯥꯡꯖ ꯅꯨꯃꯤꯠꯇ ꯏꯜꯍꯥꯝ ꯑꯂꯤꯌꯦꯚꯅ ꯂꯥꯎꯊꯣꯛꯈꯤꯕ ꯋꯥꯐꯝ ꯑꯃꯗ, ꯑꯖꯔꯕꯥꯏꯖꯥꯟꯒꯤ ꯐꯣꯔꯁꯅ ꯏꯖꯨꯂꯤ ꯇꯥꯎꯟ ꯑꯃꯗꯤ ꯚꯤꯂꯦꯖ ꯇꯔꯦꯠ ꯀꯟꯇ꯭ꯔꯣꯜ ꯇꯧꯔꯦ꯫ ꯏꯖꯨꯂꯤ ꯍꯥꯏꯔꯤꯕ ꯃꯐꯝ ꯑꯁꯤ ꯅꯥꯒꯣꯔꯅꯣ ꯀꯔꯥꯕꯥꯛꯀꯤ ꯃꯅꯥꯛ ꯅꯛꯅ ꯂꯩꯕ ꯑꯖꯔꯕꯥꯏꯖꯥꯟꯒꯤ ꯔꯤꯖꯟ ꯇꯔꯦꯠꯀꯤ ꯃꯅꯨꯡꯗ ꯑꯃ ꯑꯣꯏꯔꯤꯕꯅꯤ ꯍꯥꯏꯔꯤ꯫ ꯔꯤꯝꯁ ꯑꯃꯁꯨꯡ ꯖꯦꯅꯤꯝꯁꯇ ꯇꯦꯁꯇꯤꯡ ꯀꯤꯠꯁ ꯂꯩꯔꯛꯇ꯭ꯔꯦ꯫ ꯀꯣꯚꯤꯗ-19ꯒꯤ ꯇꯦꯁ ꯇꯧꯕꯗ ꯈ꯭ꯋꯥꯏꯗꯒꯤ ꯃꯁꯤꯡ ꯌꯥꯝꯅ ꯁꯦꯝꯄꯜ ꯇꯦꯁ ꯇꯧꯔꯤꯕ ꯔꯤꯝꯁ ꯑꯃꯁꯨꯡ ꯖꯦꯅꯤꯝꯁꯇ ꯂꯥꯏꯆꯠ ꯑꯁꯤꯒꯤ ꯇꯦꯁ ꯇꯧꯅꯅꯕꯒꯤ ꯀꯤꯠꯁ ꯂꯩꯁꯤꯜꯂꯛꯇ꯭ꯔꯦ꯫ ꯗꯤꯁꯇ꯭ꯔꯤꯛꯁꯤꯡꯗꯒꯤ ꯁꯦꯝꯄꯜ ꯊꯥꯔꯛꯇꯅꯕ ꯍꯥꯏꯔꯕ꯭ꯔꯥ ꯍꯥꯏꯕꯒꯤ ꯆꯤꯡꯅꯕ ꯂꯩꯔꯦ꯫ ꯌꯥꯝꯅ ꯊꯥꯖꯅꯤꯡꯉꯥꯏ ꯑꯣꯏꯕ ꯄꯥꯎꯒꯤ ꯂꯤꯈꯨꯜ ꯑꯃꯅ ꯐꯣꯡꯗꯣꯔꯛꯄꯒꯤ ꯃꯇꯨꯡ ꯏꯟꯅ, ꯏꯟꯁꯇꯤꯇ꯭ꯌꯨꯠ ꯑꯅꯤ ꯑꯁꯤꯗ ꯇꯦꯁꯇꯤꯡ ꯀꯤꯠꯁ ꯋꯥꯠꯁꯤꯜꯂꯛꯄ ꯑꯗꯨꯗꯒꯤ ꯑꯇꯣꯞꯄ ꯗꯤꯁꯇ꯭ꯔꯤꯛꯁꯤꯡꯗꯒꯤ ꯁꯦꯝꯄꯜ ꯊꯥꯔꯛꯀꯗꯕ ꯑꯗꯨꯁꯨ ꯂꯦꯞꯈ꯭ꯔꯦ ꯍꯥꯏꯔꯦ꯫ ꯇꯦꯁꯇꯤꯡ ꯀꯤꯠꯁꯤꯡ ꯑꯁꯤ ICMRꯅꯁꯨ ꯄꯤ, ꯑꯗꯨꯒ ꯍꯦꯜꯊ ꯗꯤꯄꯥꯔꯠꯃꯦꯟꯠꯅꯁꯨ ꯂꯩꯔꯒ ꯄꯤꯔꯝꯕꯅꯤ ꯍꯥꯏꯔꯦ꯫ ꯍꯦꯜꯊ ꯗꯤꯄꯥꯔꯠꯃꯦꯟꯠꯇꯒꯤ ꯐꯪꯕ ꯄꯥꯎ ꯑꯃꯒꯤ ꯃꯇꯨꯡ ꯏꯟꯅ, ꯁꯦꯟꯇꯔ ꯒꯚꯔꯟꯃꯦꯟꯠꯅ ꯇꯦꯁ ꯇꯧꯅꯅꯕ ꯀꯤꯠꯁꯤꯡ ꯑꯗꯨ ꯁꯄ꯭ꯂꯥꯏ ꯇꯧꯕꯅꯤ꯫ ꯁꯦꯟꯇꯔꯒꯤ ꯁꯄ꯭ꯂꯥꯏ ꯂꯥꯛꯇꯕꯗꯒꯤ ꯀꯤꯠꯁ ꯋꯥꯠꯄꯒꯤ ꯑꯋꯥꯕ ꯂꯩꯔꯛꯄꯅꯤ ꯍꯥꯏꯔꯦ꯫ ꯗꯤꯄꯥꯔꯠꯃꯦꯟꯠꯅꯁꯨ ꯀꯤꯠꯁ ꯂꯩꯅꯅꯕ ꯍꯣꯠꯅꯔꯤ, ꯑꯗꯨꯕꯨ ꯀꯤꯠꯁ ꯂꯩꯕꯗ ꯇꯦꯟꯗꯔ ꯇꯧꯕꯒꯤ ꯃꯇꯝ ꯈꯔꯗꯤ ꯆꯪꯈꯤꯒꯅꯤ ꯍꯥꯏꯔꯦ꯫ ꯑꯇꯣꯞꯄ ꯄꯥꯎ ꯑꯃꯗꯅ, ꯑꯁꯥꯝꯗ ꯅꯕꯦꯝꯕꯔ 2ꯗꯒꯤ ꯃꯍꯩ ꯇꯝꯐꯝ ꯂꯣꯏꯁꯪ ꯄꯨꯝꯅꯃꯛ ꯊꯣꯡ ꯍꯥꯡꯂꯒꯅꯤ꯫ ꯁ꯭ꯇꯦꯠꯀꯤ ꯃꯐꯝ ꯄꯨꯝꯅꯃꯛꯇ ꯂꯩꯔꯤꯕ ꯃꯍꯩ ꯇꯝꯐꯝ ꯂꯣꯏꯁꯪꯁꯤꯡ ꯅꯕꯦꯝꯕꯔ 2ꯗꯒꯤ ꯊꯣꯡ ꯍꯥꯡꯂꯒꯅꯤ ꯍꯥꯏꯅ ꯑꯁꯥꯝꯒꯤ ꯑꯦꯖꯨꯀꯦꯁꯟ ꯃꯤꯅꯤꯁꯇꯔ ꯍꯤꯃꯟꯇ ꯕꯤꯁ꯭ꯋꯥ ꯁꯔꯃꯅ ꯐꯣꯡꯗꯣꯛꯈ꯭ꯔꯦ꯫ ꯒꯨꯋꯥꯍꯥꯇꯤꯗ ꯄꯥꯎꯃꯤꯁꯤꯡꯒ ꯎꯅꯕ ꯑꯃꯗ ꯃꯍꯥꯛꯅ ꯍꯥꯏꯈꯤ, ꯀ꯭ꯂꯥꯁ 6ꯇꯒꯤ ꯍꯧꯔꯒ ꯃꯍꯩꯔꯣꯏ ꯄꯨꯝꯅꯃꯛ ꯃꯍꯧꯁꯥꯒꯤ ꯃꯇꯧꯒꯨꯝ ꯁ꯭ꯀꯨꯜ ꯀꯥꯕ ꯍꯧꯔꯒꯅꯤ꯫ ꯑꯌꯨꯛ ꯄꯨꯡ 8:30ꯗꯒꯤ ꯅꯨꯡꯊꯤꯜ ꯄꯨꯡ 12:30 ꯐꯥꯎꯕ ꯑꯃꯁꯨꯡ ꯅꯨꯡꯊꯤꯜ ꯄꯨꯡ 1:30ꯗꯒꯤ ꯅꯨꯡꯊꯤꯜ ꯄꯨꯡ 4:30 ꯐꯥꯎꯕ ꯀ꯭ꯂꯥꯁ ꯇꯧꯒꯅꯤ꯫ ꯁ꯭ꯀꯨꯜꯁꯤꯡ ꯊꯣꯡ ꯍꯥꯡꯂꯕꯁꯨ ꯃꯍꯩꯔꯣꯏ ꯄꯨꯝꯅꯃꯛ ꯇꯉꯥꯏ ꯐꯗꯅ ꯀ꯭ꯂꯥꯁ ꯌꯥꯎꯒꯗꯕꯅꯤ ꯍꯥꯏꯕ ꯂꯩꯇꯦ꯫ ꯍꯥꯟꯅꯒꯤ ꯃꯇꯧꯒꯨꯝ ꯑꯣꯟꯂꯥꯏꯟ ꯀ꯭ꯂꯥꯁ ꯇꯧꯈꯤꯒꯅꯤ꯫ ꯄꯥꯎꯃꯤꯁꯤꯡꯅ ꯍꯪꯈꯤꯕ ꯋꯥꯍꯪ ꯑꯃꯒꯤ ꯄꯥꯎꯈꯨꯝꯗ ꯁꯔꯃꯅ ꯍꯥꯏꯈꯤ, ꯄ꯭ꯔꯥꯏꯃꯥꯔꯤ ꯊꯥꯛꯇꯒꯤꯅ ꯀ꯭ꯂꯥꯁ 5 ꯐꯥꯎꯕꯗ ꯇꯝꯂꯤꯕ ꯃꯍꯩꯔꯣꯏꯁꯤꯡꯒꯤ ꯁ꯭ꯀꯨꯜ ꯊꯣꯡ ꯍꯥꯡꯅꯕ ꯋꯥꯔꯦꯞ ꯂꯧꯗ꯭ꯔꯤ꯫ ꯗꯤꯁꯦꯝꯕꯔ ꯊꯥ ꯌꯧꯔꯛꯂꯒ SOP ꯉꯥꯛꯅ ꯄ꯭ꯔꯥꯏꯃꯥꯔꯤ ꯂꯦꯚꯦꯜꯒꯤ ꯀ꯭ꯂꯥꯁ ꯍꯧꯅꯅꯕ ꯋꯥꯐꯝ ꯈꯟꯅꯒꯅꯤ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇ꯭ꯌꯨꯕ ꯆꯦꯅꯦꯜ ꯑꯃꯗꯤ ꯐꯦꯁꯕꯨꯛ ꯄꯦꯖ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯂꯣꯏꯅꯅ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ, ꯂꯥꯏꯛ ꯑꯦꯟ ꯁꯤꯌꯔ ꯇꯧꯕ ꯀꯥꯎꯕꯤꯒꯅꯨ꯫ ꯄꯨꯝꯅꯃꯛꯄꯨ ꯑꯃꯨꯛꯀ ꯍꯟꯅ ꯊꯥꯒꯠꯆꯔꯤ꯫